ꯑꯗꯨꯅ ꯅꯪ ꯍꯦꯛ ꯄꯣꯛꯈꯥꯏꯔꯨꯔꯣ꯫ ꯑꯩꯒꯤ ꯑꯣꯏꯔꯗꯤ ꯒꯣꯜ ꯐ꯭ꯂꯦꯛ ꯕꯣꯛꯁ ꯑꯝꯇꯪꯒ ꯂꯩꯔꯛꯑꯣ, ꯒꯟꯖꯥ ꯑꯣꯏꯔꯁꯨ ꯌꯥꯏ꯫ ꯏꯃꯩ ꯃꯥꯏ! ꯔꯣꯖꯔꯅ ꯑꯃꯨꯛ ꯒ꯭ꯌꯥꯟ ꯈꯔ ꯇꯥꯔꯛꯄꯒ ꯖꯦꯀꯣꯕꯅ ꯑꯃꯨꯛ ꯁꯥꯔꯩ ꯍꯧꯔꯛ꯫ ꯑꯃꯅ ꯑꯃꯕꯨ ꯁꯦꯟꯅ ꯁꯦꯟꯅꯅ ꯀꯣꯂꯦꯖ ꯀꯥꯕꯁꯨ ꯍꯧꯔꯝꯃꯤ꯫ ꯖꯦꯀꯣꯕꯁꯨ ꯃꯁꯥꯒꯤ ꯑꯣꯏꯔꯤꯕ ꯃꯑꯣꯡ ꯃꯇꯧꯁꯤꯗ ꯃꯌꯨꯝꯗꯁꯨ ꯆꯠꯂꯨꯗ꯭ꯔꯤ꯫ ꯄꯩꯁꯥꯒꯤ ꯗꯔꯀꯥꯔ ꯂꯩꯔꯕꯁꯨ ꯃꯄꯥꯒꯤ ꯑꯦꯀꯥꯎꯟꯗ ꯀꯥꯞꯄꯝꯃꯤ꯫ ꯅꯣꯡꯃ ꯅꯣꯡꯃꯒꯤ ꯖꯦꯀꯣꯕꯁꯨ ꯑꯦꯜꯁꯤꯒ ꯁꯨꯝ ꯁꯨꯝ ꯀ꯭ꯂꯣꯁ ꯑꯣꯏꯕ ꯍꯦꯜꯂꯝꯃꯤ꯫ ꯔꯣꯖꯔꯁꯨ ꯑꯗꯨ ꯃꯉꯥꯏ꯫ ꯃꯔꯨꯞ ꯃꯄꯥꯡꯁꯤꯡꯒ ꯀꯣꯂꯦꯖꯇ ꯄꯨꯟꯕ ꯅꯠꯇꯅ ꯑꯇꯣꯞꯄ ꯃꯇꯝꯗꯗꯤ ꯖꯦꯀꯣꯕꯀ ꯑꯣꯏꯅ ꯄꯥꯔ ꯄꯥꯔꯒ ꯆꯠꯂꯝꯃꯤ꯫ ꯊꯥ ꯑꯃꯗꯒꯤ ꯑꯅꯤ, ꯑꯅꯤꯗꯒꯤ ꯑꯍꯨꯝ, ꯃꯇꯝꯗꯤ ꯈꯪꯍꯧꯗꯦ꯫ ꯇꯣꯟꯒ ꯑꯕꯦꯝꯒ ꯁ꯭ꯀꯨꯜꯗꯅꯤ꯫ ꯇꯣꯟꯅ, "ꯚꯥꯏ, ꯀꯩꯗꯧꯔꯒꯦ? ꯅꯪ ꯍꯟꯗꯛꯁꯦ ꯊꯋꯥꯏ ꯅꯨꯡꯉꯥꯏꯇꯕ ꯃꯥꯜꯂꯦ꯫" ꯇꯁꯦꯡꯕꯗꯤ ꯑꯕꯦꯝꯁꯨ ꯖꯦꯀꯣꯕꯀ ꯔꯣꯖꯔꯒ ꯄꯥꯔ ꯄꯥꯔꯒ ꯅꯨꯄꯤ ꯎꯅꯕ ꯆꯠꯄꯗꯨ ꯈꯪꯂꯕꯅꯤ꯫ ꯑꯗꯨꯕꯨ ꯋꯥꯗꯨ ꯊꯩꯗꯣꯛꯂꯒ, "ꯍꯣꯏ ꯚꯥꯏ, ꯑꯩꯈꯣꯏ ꯕꯕꯥꯁꯦ ꯃꯁꯥ ꯌꯥꯝ ꯁꯣꯛꯆꯤꯜꯂꯦ, ꯆꯥꯕ ꯊꯛꯄ ꯌꯥꯗ꯭ꯔꯦ ꯍꯥꯏ꯫ ꯑꯅꯝꯕꯅ ꯐꯃꯨꯡꯗ ꯄꯣꯊꯥꯔꯒ ꯑꯗꯨꯝ ꯂꯩꯔꯦ꯫" ꯇꯣꯟꯗꯤ ꯑꯕꯦꯝꯍꯣꯏꯒꯤ ꯋꯥꯔꯤꯁꯨ ꯈꯔ ꯈꯪꯕꯅꯤꯅ ꯃꯇꯥꯔꯣꯏꯕꯨ ꯊꯦꯝꯖꯤꯟꯕꯤꯔꯝꯃꯤ꯫ "ꯑꯁ, ꯑꯗꯨꯒꯤ ꯑꯣꯏꯔꯦ, ꯀꯩꯁꯨ ꯈꯜꯂꯨꯅꯨꯁꯦ꯫ ꯆꯞ ꯃꯥꯟꯅꯩꯌꯦ꯫ ꯑꯩꯈꯣꯏ ꯕꯕꯥꯁꯨ ꯃꯁꯥꯁꯦ ꯀꯌꯥ ꯀꯟꯗꯦ꯫ ꯑꯣꯐꯤꯁ ꯆꯠꯂꯤꯕ ꯍꯥꯏꯗꯨꯅꯦ, ꯑꯥꯗꯁꯨ ꯑꯗꯨꯝ ꯑꯅꯝꯕꯅ ꯄꯣꯊꯥꯔꯒ ꯂꯩ ꯍꯥꯏ꯫ ꯚꯥꯏ, ꯈꯪꯗꯦ ꯍꯟꯗꯛꯁꯦ ꯑꯩ ꯅꯨꯡꯉꯥꯏꯐꯝ ꯁꯨꯡꯈꯪ ꯈꯪꯗꯦ꯫ ꯑꯗꯨ ꯚꯥꯏ, ꯅꯪ ꯑꯩꯈꯣꯏ ꯇꯥꯃꯣꯒ ꯔꯣꯖꯔꯒ ꯄꯥꯎ ꯐꯥꯎꯅꯕ꯭ꯔꯣ?" "ꯀꯨꯏꯔꯦꯗ ꯄꯥꯎꯒ ꯐꯥꯎꯅꯗꯕ꯫ ꯍꯥꯟꯅꯗꯤ ꯑꯋꯥꯠ ꯑꯄꯥ ꯂꯩꯔꯁꯨ ꯍꯪꯕ ꯂꯥꯛꯑꯝꯕꯅꯦ꯫ ꯍꯧꯖꯤꯛꯀꯥꯟꯗꯤ ꯑꯅꯤꯃꯛ ꯂꯥꯛꯈꯤꯗ꯭ꯔꯦ꯫ ꯑꯩꯈꯣꯏ ꯃꯥꯗꯣ ꯍꯟꯗꯛꯁꯦ ꯃꯆꯤ ꯃꯆꯤ ꯃꯪꯗꯨꯅ ꯂꯩ꯫ ꯑꯩꯅ ꯀꯩꯗꯧꯔꯒꯦ ꯍꯪꯂꯨꯔꯁꯨ ꯀꯩꯁꯨ ꯇꯧꯗꯦ ꯍꯦꯛꯇ ꯍꯥꯏꯔꯛꯑꯦ꯫ ꯇꯥꯃꯣ ꯐꯪꯉꯦ, ꯌꯨꯝꯗꯁꯨ ꯁꯨꯡꯂꯥꯛ ꯂꯥꯛꯇꯦ꯫" "ꯐꯣꯟ ꯇꯧ ꯌꯥꯗ꯭ꯔꯣ?" "ꯍꯣ, ꯁꯨꯡꯄꯥꯏ ꯄꯥꯏꯔꯛꯇ꯭ꯔꯦ꯫ ꯃꯁꯥꯅ ꯅꯣꯡꯃꯇ ꯀꯩꯗꯧꯔꯤ, ꯀꯔꯤ ꯋꯥꯠꯂꯤꯒ ꯍꯪꯕꯤꯔꯛꯇ꯭ꯔꯦ꯫ ꯌꯨ ꯉꯥꯎꯗꯅ ꯂꯩꯈ꯭ꯔꯕ ꯈꯪꯗꯦ꯫ ꯃꯥꯗꯤ ꯃꯌꯥꯝꯒ ꯃꯥꯟꯅꯗꯕꯅꯦ, ꯊꯥꯁꯤ ꯊꯥꯅꯧ ꯍꯧꯕꯅꯦ꯫ ꯑꯄꯨꯅꯕ ꯑꯃꯅ ꯑꯗꯨꯝ ꯄꯨꯕꯅꯦ꯫" ꯑꯕꯦꯝꯁꯨ ꯍꯥꯏꯗꯣꯛꯂꯁꯤꯔ ꯈꯜꯂꯝꯃꯤ, ꯑꯗꯨꯕꯨ ꯀꯂꯛꯆꯕ ꯑꯣꯏꯅ ꯇꯥꯔꯗ꯭ꯔꯥ ꯈꯜꯂꯗꯨꯅ ꯀꯩꯁꯨ ꯍꯥꯏꯔꯨꯗ꯭ꯔꯦ꯫ ꯍꯞꯇꯥ ꯑꯃ ꯍꯧꯈ꯭ꯔꯦ꯫ ꯔꯇꯟꯁꯨ ꯍꯟꯗꯛꯇꯤ ꯆꯥꯕ ꯊꯛꯄ ꯑꯃꯠꯇ ꯌꯥꯔꯛꯇ꯭ꯔꯦ꯫ ꯔꯥꯅꯤꯁꯨ ꯃꯄꯨꯔꯣꯏꯕꯒꯤ ꯃꯇꯧꯗꯨ ꯌꯦꯡꯕ ꯉꯝꯂꯝꯗꯦ꯫ ꯑꯗꯨꯕꯨ ꯃꯤꯉꯣꯟꯗ ꯁꯨꯝ ꯍꯥꯏꯖꯕꯁꯨ ꯏꯀꯥꯏꯔꯝꯃꯤ꯫ "ꯃꯣꯏꯕꯥ, ꯅꯔꯁ ꯑꯃ ꯀꯧꯔꯒ ꯗ꯭ꯔꯤꯞ ꯀꯥꯞꯍꯟꯁꯤꯗꯅ꯫" ꯔꯇꯟ ꯌꯥꯝ ꯋꯥꯅ, "ꯀꯔꯤꯕꯨ ꯀꯥꯟꯅꯗꯣꯏꯅꯣ? ꯔꯥꯅꯤ, ꯍꯟꯗꯛꯇꯤ ꯀꯅꯥꯗꯁꯨ ꯀꯔꯤꯁꯨ ꯍꯥꯏꯔꯨꯔꯅꯨ꯫ ꯃꯤꯉꯣꯟꯗ ꯁꯨꯝ ꯌꯦꯠꯄꯁꯦ ꯑꯩ ꯄꯥꯝꯗ꯭ꯔꯦ꯫ ꯆꯦꯞ ꯑꯦꯛꯖꯥꯝꯁꯦ ꯍꯦꯛ ꯂꯣꯏꯕꯒ ꯆꯍꯤ ꯁꯨꯒꯦꯔꯥ ꯁꯨꯔꯣꯏꯔꯥ ꯑꯕꯦꯝꯁꯦ ꯂꯨꯍꯣꯡꯕꯤꯔꯁꯤ꯫ ꯑꯩ ꯀꯨꯏꯅ ꯂꯩꯗꯧ ꯃꯥꯟꯗ꯭ꯔꯦ꯫" "ꯃꯣꯏꯕꯥ, ꯑꯩꯕꯨꯁꯨ ꯀꯌꯥꯝ ꯀꯨꯏꯅ ꯍꯤꯡꯂꯨꯈꯤꯅꯤ ꯍꯥꯏꯒꯦ? ꯆꯞ ꯃꯥꯟꯅꯩꯌꯦ꯫ ꯑꯗꯨꯝꯅ ꯋꯥꯈꯜ ꯄꯤꯛꯁꯟꯕꯤꯒꯅꯨ꯫ ꯏꯆꯥꯒꯤ ꯈꯜꯂꯒ ꯑꯩꯈꯣꯏ ꯑꯅꯤ ꯍꯤꯡꯈꯤꯁꯦ꯫" "ꯏꯕꯦꯝꯃꯗꯤ ꯇ꯭ꯌꯨꯁꯟ ꯆꯠꯈ꯭ꯔꯕ꯭ꯔꯥ?" "ꯎꯝ, ꯅꯛꯂꯕꯅꯤꯅ ꯃꯇꯣꯝꯇ ꯆꯠꯈ꯭ꯔꯦ꯫" "ꯅꯪ ꯍꯥꯏꯐꯦꯠꯇꯪ ꯊꯤꯟꯕꯤꯔꯨ ꯌꯥꯗ꯭ꯔꯣ?" "ꯃꯇꯣꯝꯇ ꯑꯗꯨꯝ ꯆꯠꯂꯒꯦ꯫ ꯏꯃꯥ, ꯕꯕꯥꯁꯦ ꯑꯣꯏꯅ ꯌꯦꯡꯁꯤꯟꯕꯤꯔꯝꯃꯣ ꯍꯥꯏꯔꯝꯃꯦ꯫" "ꯐꯔꯦ, ꯐꯔꯦ꯫" ꯅꯨꯃꯤꯠꯇꯨ ꯅꯣꯡꯁꯨ ꯊꯤꯂꯤ ꯊꯤꯂꯤ ꯆꯨꯔꯝꯃꯤ꯫ ꯖꯦꯀꯣꯕꯁꯨ ꯌꯨ ꯉꯥꯎꯔꯤ ꯉꯥꯎꯔꯤ ꯔꯣꯖꯔꯒ ꯒꯥꯔꯤꯗꯨ ꯊꯧꯔꯒ ꯂꯥꯛꯄ ꯇꯟꯖꯥꯅꯤ꯫ "ꯇꯥꯃꯣ, ꯌꯨꯝ ꯌꯧꯗꯣꯔꯦ, ꯃꯤꯠ ꯄꯥꯡꯉꯣ꯫ ꯀꯩꯒꯤꯅꯣ ꯑꯗꯨ ꯌꯥꯝ ꯊꯛꯆꯤꯜꯂꯤꯗꯨꯕꯣ?" ꯖꯦꯀꯣꯕ ꯉꯥꯎꯔꯤ ꯉꯥꯎꯔꯤ, "ꯊꯧ, ꯊꯧ, ꯅꯁꯥꯒꯤ ꯒꯥꯔꯤꯅꯤ, ꯊꯧꯈꯥꯏꯌꯨ, ꯑꯩ ꯑꯃꯨꯛ ꯇꯣꯡꯒꯦ꯫" ꯔꯣꯖꯔꯅ, "ꯃꯥ ꯏꯜꯁꯤ ꯍꯥꯏꯕꯤꯗꯨꯁꯨ ꯅꯨꯡꯁꯤꯅꯔꯤꯕ ꯅꯨꯄꯥꯅ ꯌꯨꯁꯨꯗ ꯊꯛꯂꯒ ꯀꯩꯝꯇ ꯍꯥꯏꯗ꯭ꯔꯤꯕꯗꯨꯁꯨ ꯑꯉꯛꯄ ꯅꯨꯄꯤꯅꯦ꯫" ꯅꯨꯄꯥ ꯑꯍꯨꯝꯈꯛꯅ ꯅꯨꯄꯤ ꯑꯃ ꯊꯠꯂꯒ ꯅꯣꯡ ꯃꯔꯛꯇꯨꯗ ꯀꯥꯇꯨ ꯀꯥꯔꯟ ꯇꯧꯔꯤꯕꯗꯨ ꯔꯣꯖꯔꯅ ꯂꯥꯏꯠ ꯃꯉꯥꯜꯗꯒꯤ ꯎꯔꯝꯃꯤ꯫ ꯅꯨꯄꯤꯗꯨꯅ ꯌꯥꯅꯤꯡꯗꯕꯒꯤ ꯆꯠꯀꯦ ꯇꯧꯕꯗꯨꯁꯨ ꯎꯔꯝꯃꯤ꯫ ꯅꯨꯄꯤ ꯑꯗꯨꯅ ꯀꯟꯅ ꯂꯥꯎꯔꯛꯏ, "ꯍꯟꯗꯨ ꯍꯥꯏꯕꯅꯦ!" ꯇꯟꯖꯥꯗꯨꯗ ꯃꯔꯨꯞ ꯔꯣꯀꯤꯅ ꯕꯥꯏꯛꯇꯨ ꯈꯥꯝꯂꯒ ꯍꯦꯝꯂꯦꯠ ꯂꯧꯊꯣꯛꯂꯒ ꯅꯣꯡ ꯃꯔꯛꯇꯨꯗ ꯅꯨꯄꯥ ꯑꯍꯨꯝꯗꯨꯒ ꯈꯠꯅꯕꯗꯨ ꯎꯕꯗꯒꯤ ꯔꯣꯖꯔꯁꯨ ꯒꯥꯔꯤꯗꯨ ꯈꯥꯝꯃꯤ꯫ ꯅꯣꯡ ꯃꯔꯛꯇꯨꯗ ꯔꯣꯀꯤꯒ ꯅꯨꯄꯥ ꯑꯍꯨꯝꯗꯨꯒ ꯐꯨꯅꯔꯤꯕꯗꯨ ꯔꯣꯖꯔꯁꯨ ꯃꯇꯦꯡ ꯄꯥꯡꯁꯤꯜꯂꯛꯏ꯫ ꯃꯈꯣꯏ ꯑꯍꯨꯝ ꯑꯣꯏꯖꯔꯁꯨ ꯍꯦꯔꯣ ꯑꯅꯤꯗꯨꯅ ꯐꯨꯊꯔꯝꯃꯤ꯫ ꯑꯗꯨꯕꯨ ꯅꯨꯄꯥ ꯑꯍꯨꯝꯗꯨꯒꯤ ꯑꯇꯣꯞꯄ ꯃꯔꯨꯞ ꯑꯍꯨꯝ ꯑꯃꯨꯛ ꯂꯥꯛꯇꯨꯅ ꯔꯣꯖꯔꯒ ꯔꯣꯀꯤꯒ ꯐꯨꯊꯕ ꯍꯧꯔꯛꯏ꯫ ꯖꯦꯀꯣꯕꯁꯨ ꯌꯨ ꯉꯥꯎꯔꯤ ꯉꯥꯎꯔꯤ ꯒꯥꯔꯤꯗꯒꯤ ꯀꯨꯝꯊꯔꯛꯏ꯫ ꯃꯈꯥꯗ ꯃꯈꯣꯏ ꯇꯔꯨꯛ ꯆꯪꯗꯅ ꯅꯦꯠꯄꯒ ꯀꯥꯎꯕꯒ ꯇꯧꯕꯗ ꯍꯦꯔꯣ ꯑꯅꯤ ꯑꯗꯨ ꯎꯄꯥꯏ ꯂꯩꯔꯝꯗꯦ꯫ ꯇꯔꯨꯛ ꯆꯪꯗꯅ ꯀꯥꯎꯁꯤꯜꯂꯛꯄꯒꯤ ꯇꯥꯟꯖꯥꯗꯨꯗ ꯑꯕꯦꯝꯅ ꯁꯥꯇꯤꯟ ꯑꯗꯨ ꯊꯨꯞꯆꯤꯜꯂꯒ ꯃꯉꯣꯟꯗ ꯌꯥꯝ ꯇꯣꯏꯅ ꯎꯁꯤꯠꯇꯕ ꯇ꯭ꯌꯨꯁꯟꯒꯤ ꯁꯥꯇ꯭ꯔ ꯑꯃꯒꯤ ꯃꯀꯣꯛꯇ ꯀꯟꯊꯠꯂꯝꯃꯤ꯫ ꯑꯗꯨꯗꯁꯨ ꯅꯠꯇꯅ ꯑꯕꯦꯝ ꯀꯞꯅ ꯀꯞꯅ ꯅꯨꯄꯥꯗꯨꯅ ꯒ꯭ꯌꯥꯟ ꯃꯥꯡꯂꯤꯉꯩꯗꯨꯗ ꯍꯦꯟꯅ ꯍꯦꯟꯅ ꯃꯀꯣꯛꯇꯨꯗ ꯁꯥꯇꯤꯟ ꯑꯗꯨꯅ ꯀꯟꯊꯠꯂꯤ꯫ ꯅꯨꯄꯥ ꯃꯉꯥ ꯑꯗꯨ ꯉꯛꯅ ꯌꯦꯡꯗꯨꯅ ꯂꯩ꯫ ꯀꯅꯥꯝꯇꯅ ꯈꯥꯝꯂꯨꯗ꯭ꯔꯦ꯫ ꯈꯨꯗꯛꯇ ꯅꯨꯄꯥ ꯑꯃ ꯑꯕꯦꯝꯅ ꯍꯥꯠꯇꯣꯛꯂꯝꯃꯤ꯫ ꯔꯣꯖꯔꯅ ꯑꯕꯦꯝꯕꯨ ꯀꯣꯟꯁꯤꯟꯕꯤ꯫ "ꯑꯕꯦꯝ, ꯇꯣꯛꯑꯁꯤ ꯌꯥꯔꯦ, ꯁꯤꯕ ꯇꯥꯔꯦ꯫" ꯑꯕꯦꯝ ꯀꯞꯄꯒ, "ꯅꯨꯡꯇꯤꯒꯤꯅꯤ ꯃꯥꯅ ꯑꯩꯉꯣꯟꯗ ꯑꯄꯟꯕ ꯄꯤꯔꯤꯕꯁꯦ꯫ ꯃꯈꯨꯠꯁꯨ ꯌꯥꯝꯅ ꯂꯦꯡꯕ, ꯑꯣꯛꯇꯕ ꯅꯨꯄꯥꯅꯦ꯫" ꯖꯦꯀꯣꯕꯅ ꯆꯪꯁꯤꯜꯂꯛꯇꯨꯅ ꯅꯨꯄꯥ ꯑꯗꯨꯕꯨ ꯍꯤꯡꯂꯤꯕ꯭ꯔꯥ ꯍꯥꯏꯅ ꯌꯦꯡꯉꯝꯃꯤ꯫ ꯑꯗꯨꯕꯨ ꯁꯤꯔꯦ ꯈꯪꯕꯗꯒꯤ ꯖꯦꯀꯣꯕꯅ ꯁꯨꯝꯅ ꯍꯥꯏꯔꯛꯏ, "ꯅꯈꯣꯏ ꯃꯉꯥꯁꯨ ꯊꯋꯥꯏ ꯍꯤꯡꯅꯤꯡꯂꯕꯗꯤ ꯉꯁꯤꯒꯤ ꯊꯧꯗꯣꯛꯁꯦ ꯀꯅꯥꯝꯇꯅ ꯀꯩꯝꯇ ꯍꯥꯏꯕ ꯌꯥꯔꯣꯏ꯫ ꯅꯨꯄꯥꯁꯦ ꯑꯕꯦꯝꯕꯨ ꯏꯖꯠ ꯃꯥꯡꯍꯟꯅꯕ ꯍꯣꯠꯅꯔꯝꯕꯗꯒꯤ ꯑꯩꯅ ꯍꯥꯠꯄꯅꯦ ꯍꯥꯏꯒꯗꯕꯅꯦ꯫ ꯌꯥꯔꯦ, ꯅꯣꯏ ꯃꯉꯥ ꯆꯠꯈ꯭ꯔꯣ꯫" ꯅꯨꯄꯥ ꯃꯆꯥꯁꯤꯡꯗꯨꯁꯨ ꯀꯤꯕꯣꯏ ꯂꯥꯛꯄꯣꯏ ꯒꯥꯔꯤꯗꯨ ꯊꯧꯔꯒ ꯆꯠꯈꯤꯔꯝꯃꯤ꯫ ꯖꯦꯀꯣꯕꯅ ꯒꯥꯔꯤꯗ ꯌꯥꯎꯍꯧꯕ ꯐꯣꯟꯗꯣ ꯂꯧꯊꯣꯛꯂꯒ ꯃꯔꯨꯞ ꯑꯦꯟꯗꯤꯗ ꯀꯣꯜ ꯇꯧꯔꯝꯃꯤ꯫ "ꯚꯥꯏ, ꯚꯥꯏ, ꯅꯒꯥꯝꯄꯥꯜ ꯀꯥꯡꯖꯩꯕꯤ ꯂꯩꯔꯛꯇ ꯂꯥꯛꯑꯣ꯫ ꯑꯩꯅ ꯅꯨꯄꯥ ꯃꯆꯥ ꯑꯃ ꯍꯥꯠꯂꯨꯔꯦ꯫" ꯑꯦꯟꯗꯤ ꯉꯛꯅ, "ꯑꯍꯥ, ꯂꯩꯔꯝꯃꯨ ꯚꯥꯏ, ꯑꯩꯈꯣꯏ ꯊꯥꯡꯃꯩꯕꯟꯗ ꯂꯩ, ꯌꯧꯔꯛꯑꯒꯦ꯫" ꯑꯕꯦꯝ ꯑꯃꯨꯛꯁꯨ ꯃꯁꯥꯗꯨ ꯊꯛ ꯊꯛ ꯅꯤꯛꯂꯗꯨꯅ ꯄꯦꯟꯅ ꯀꯞꯆꯔꯛꯏ꯫ ꯖꯦꯀꯣꯕꯅ, "ꯑꯕꯦꯝ, ꯀꯞꯀꯅꯨ, ꯇꯥꯃꯣ ꯂꯩꯁꯤꯗꯤ꯫" ꯔꯣꯖꯔꯅ ꯑꯕꯦꯝꯒꯤ ꯐꯨꯔꯤꯠꯇꯨ ꯐꯠ ꯁꯦꯒꯥꯏꯔꯝꯃꯤ꯫ ꯑꯗꯨꯒ ꯃꯆꯤꯟꯕꯥꯟ ꯃꯌꯥꯗꯨꯁꯨ ꯈꯨꯄꯥꯛꯅ ꯊꯥꯔꯝꯃꯤ꯫ ꯑꯕꯦꯝ ꯃꯆꯤꯟꯗꯨ ꯇꯠꯂꯗꯨꯅ ꯏ ꯊꯣꯔꯛꯏ꯫ ꯔꯣꯀꯤꯅ, "ꯚꯥꯏ, ꯀꯩꯅꯣ ꯅꯪ ꯇꯧꯔꯤꯗꯨꯕꯣ? ꯑꯕꯦꯝ ꯃꯆꯤꯟꯒꯁꯦ ꯏ ꯊꯣꯛꯑꯦ꯫ ꯚꯥꯏ, ꯅꯪ ꯉꯥꯎꯔꯕꯣ?" ꯖꯦꯀꯣꯕꯅ, "ꯔꯣꯖꯔ, ꯒꯨꯗ ꯑꯥꯏꯗꯤꯌꯥ꯫" ꯔꯣꯀꯤꯁꯨ ꯍꯥꯏꯔꯞ ꯔꯣꯖꯔꯗ ꯌꯦꯡꯂꯒ ꯇꯨꯃꯤꯟꯅ ꯂꯩ꯫ ꯔꯣꯖꯔꯅꯁꯨ ꯍꯥꯏꯔꯞ ꯏꯪꯒꯤꯠ ꯇꯧꯔꯛꯏ꯫ ꯑꯕꯦꯝꯗꯤ ꯃꯤ ꯍꯥꯠꯂꯨꯔꯕꯅꯤꯅ ꯔꯣꯖꯔꯅ ꯐꯨꯔꯛꯂꯕꯁꯨ ꯑꯉꯥꯎꯕꯤ ꯑꯃꯒꯨꯝ ꯇꯨꯃꯤꯟꯅ ꯂꯩꯔꯝꯃꯤ꯫ ꯃꯄꯤꯁꯨ ꯇꯞ ꯇꯞ ꯇꯥꯔꯛꯏ꯫ ꯇꯟꯖꯥꯗꯨꯗ ꯑꯦꯟꯗꯤ ꯍꯣꯏ ꯌꯧꯔꯛꯏ꯫ ꯚꯥꯏ, ꯀꯃꯥꯏꯅ ꯇꯧꯔꯤꯅꯣ? ꯔꯣꯖꯔ ꯑꯩꯈꯣꯏꯅꯤ ꯍꯜꯂꯛꯄꯗ ꯁꯤ ꯑꯉꯥꯡꯁꯤꯅ ꯑꯕꯦꯝꯁꯦ ꯑꯁꯤꯗ ꯆꯤꯡꯁꯤꯜꯂꯒ ꯏꯖꯠ ꯃꯥꯡꯍꯟꯅꯕ ꯍꯣꯠꯅꯔꯝꯕꯅꯦ꯫ ꯑꯗꯒꯤ ꯑꯩꯅ ꯑꯕꯦꯝꯒꯤ ꯁꯥꯇꯤꯟ ꯑꯁꯤꯅ ꯃꯀꯣꯛꯇꯨ ꯀꯟꯊꯠꯄꯅꯦ꯫ ꯍꯟꯖꯤꯟ ꯍꯟꯖꯤꯟ ꯀꯟꯕꯗꯒꯤ ꯂꯩꯈꯤꯗ꯭ꯔꯦ꯫ ꯑꯦꯟꯗꯤꯅ ꯑꯕꯦꯝꯒꯤ ꯃꯅꯥꯛꯇ ꯆꯪꯁꯤꯜꯂꯒ, "ꯏꯆꯟꯕꯨ ꯃꯥꯅ ꯏꯖꯠ ꯃꯥꯡꯍꯟꯅꯕ ꯍꯣꯠꯅꯩ ꯍꯥꯏꯁꯦ ꯆꯨꯝꯃꯕꯣ?" ꯑꯕꯦꯝ ꯇꯞꯅ, "ꯀꯥꯏ ꯀꯥꯏꯗ ꯁꯣꯛꯀꯦ?" ꯑꯕꯦꯝ ꯀꯞꯄꯒ, "ꯃꯥꯏꯗ ꯈꯨꯄꯥꯛꯅ ꯊꯥꯔꯛꯏ꯫ ꯐꯨꯔꯤꯠꯀꯁꯦ ꯃꯥꯅ ꯁꯦꯒꯥꯏꯕꯅꯦ꯫" "ꯏꯆꯟꯕꯨ ꯀꯥꯏꯗ ꯆꯠꯂꯨꯕꯅꯣ? ꯅꯨꯄꯥꯁꯦ ꯍꯥꯟꯅ ꯈꯪꯕ꯭ꯔꯣ?" "ꯑꯩ ꯇ꯭ꯌꯨꯁꯟ ꯆꯠꯂꯨꯕꯅꯦ꯫ ꯃꯥꯁꯨ ꯇ꯭ꯌꯨꯁꯟ ꯇꯝꯃꯤꯅꯦ꯫ ꯃꯥꯅ ꯍꯥꯏꯔꯛꯄꯗ ꯌꯥꯗꯦꯅ ꯑꯩꯕꯨ ꯅꯨꯡꯇꯤꯒꯤ ꯂꯝꯕꯤ ꯂꯝꯍꯥꯡꯗ ꯈꯨꯠ ꯄꯥꯏꯗꯨꯅ ꯆꯤꯡꯕꯁꯨ ꯐꯅꯌꯥꯝ ꯌꯥꯎꯈ꯭ꯔꯦ꯫ ꯌꯨꯝꯗꯁꯨ ꯕꯕꯥ ꯅꯥꯗꯨꯅ ꯂꯩꯕꯅꯦ꯫ ꯏꯃꯥꯅ ꯍꯦꯛ ꯍꯦꯛ ꯊꯤꯟꯕꯤꯕꯗꯣ ꯐꯔꯛ ꯇꯥꯕꯗꯒꯤ ꯏꯇꯣꯝꯅ ꯆꯠꯄꯅꯦ꯫" ꯑꯦꯟꯗꯤꯅ, "ꯑꯁꯤꯕꯨ ꯅꯨꯄꯥ ꯃꯆꯥꯁꯦ ꯒꯥꯔꯤꯗ ꯍꯥꯞꯆꯜꯂꯣ꯫ ꯚꯥꯏ, ꯑꯁ꯭ꯋꯥꯏ ꯐꯥꯎꯗ꯫" ꯖꯦꯀꯣꯕꯀ ꯑꯦꯟꯗꯤꯒ ꯂꯥꯞꯇꯛꯅ ꯋꯥꯔꯤ ꯁꯥꯟꯅꯩ꯫ ꯑꯦꯟꯗꯤꯅ, "ꯑꯉꯥꯡꯁꯤꯒꯤ ꯑꯍꯜꯈꯩ ꯀꯧꯔꯒ ꯑꯩꯅ ꯐꯅꯕ ꯁꯤꯜꯂꯒꯦ꯫ ꯑꯗꯣ ꯚꯥꯏ, ꯅꯨꯄꯥ ꯃꯆꯥꯁꯤ ꯅꯪꯅ ꯍꯥꯠꯄꯗꯤ ꯅꯠꯇꯦ, ꯆꯨꯝꯃꯤꯀꯣ?" ꯖꯦꯀꯣꯕꯅ, "ꯍꯣꯏ, ꯑꯩꯅ ꯍꯥꯠꯄ ꯅꯠꯇꯦ꯫ ꯑꯗꯨꯕꯨ ꯚꯥꯏ, ꯅꯨꯄꯤ ꯃꯆꯥꯁꯤ ꯃꯄꯥ ꯃꯃꯥ ꯑꯅꯤꯃꯛ ꯑꯁꯤꯕꯒꯤ ꯈꯌꯥꯠꯇ ꯉꯥꯏꯗꯨꯅ ꯂꯩꯔꯕ ꯏꯃꯨꯡꯅꯦ꯫ CM ꯁꯥꯔꯒꯤ ꯃꯃꯧ ꯑꯣꯏꯗꯣꯔꯤꯕꯅꯦ꯫ ꯑꯗꯨꯅ ꯏꯆꯟ ꯁꯛꯂꯕꯤ ꯑꯁꯤꯗ ꯑꯃꯨꯕ ꯀꯥꯂꯤ ꯇꯩꯍꯟꯕ ꯑꯩ ꯄꯥꯝꯗꯦ꯫ ꯗꯟꯗꯤꯁꯦ ꯑꯩꯅ ꯐꯪꯖꯒꯦ꯫" "ꯑꯁ, ꯚꯥꯏ, ꯀꯩꯒꯤ ꯗꯟꯗꯤꯅꯣ? ꯅꯪꯅꯕꯨ ꯌꯥꯔꯗꯤ ꯑꯩꯅꯁꯨ ꯌꯥꯔꯦ꯫ ꯅꯪ ꯑꯩ ꯑꯃꯠꯇꯅꯤ ꯀꯥꯎꯔꯕꯣ? ꯆꯥꯛ ꯄꯨꯈꯝ ꯑꯃꯠꯇꯗ ꯅꯠꯇ꯭ꯔꯣ ꯆꯥꯃꯤꯟꯅꯔꯛꯈꯤꯕ? ꯐꯠꯇꯕ ꯑꯉꯥꯡꯁꯤꯗꯤ ꯀꯩꯗꯧꯔꯨꯅꯤ? ꯊꯣꯛ ꯊꯣꯛ ꯍꯥꯠꯀꯗꯕꯅꯦ, ꯆꯦꯡ ꯇꯥꯡꯂꯀꯥꯟꯁꯤꯗ꯫ ꯑꯁꯤꯅ ꯆꯥꯎꯔꯛꯂꯒ ꯀ꯭ꯔꯥꯏꯝ ꯀꯌꯥ ꯊꯣꯛꯅꯕꯅꯦ꯫ ꯏꯆꯟꯁꯦ ꯊꯥꯕꯨ ꯊꯥꯒꯠꯂꯤꯕꯅꯦ꯫ ꯑꯩꯁꯨ ꯌꯨꯒ ꯈꯔ ꯉꯥꯎꯔꯨꯕꯒ ꯃꯈꯣꯏ ꯃꯁꯦꯟ ꯐꯨꯅꯕꯗꯣ ꯈꯥꯝꯗꯣꯛꯄ ꯅꯪꯍꯧꯗ꯭ꯔꯦ꯫" "ꯑꯣ, ꯅꯨꯄꯥ ꯃꯆꯥ ꯑꯅꯤꯒꯁꯨ ꯐꯨꯅꯔꯨꯕ꯭ꯔꯣ?" "ꯂꯩꯈꯤꯗ꯭ꯔꯕ ꯑꯉꯥꯡꯁꯦ ꯃꯈꯣꯏ ꯇꯔꯨꯛ ꯂꯥꯛꯄꯅꯦ꯫ ꯃꯉꯥꯗꯤ ꯀꯤꯗꯅ ꯆꯦꯟꯈ꯭ꯔꯦ꯫" "ꯏꯁ, ꯑꯗꯨꯗꯤ ꯀꯃꯥꯏꯅ ꯇꯧꯗꯣꯏꯕ?" "ꯑꯩꯅ ꯍꯥꯏꯈ꯭ꯔꯕꯅꯦ, ꯅꯈꯣꯏ ꯃꯉꯥꯁꯨ ꯁꯤꯅꯤꯡꯗ꯭ꯔꯗꯤ ꯆꯦꯟꯈ꯭ꯔꯣꯅ꯫ ꯑꯗꯨꯕꯨ ꯃꯤꯍꯥꯠꯄꯁꯦ ꯑꯩꯅꯅꯦ ꯍꯥꯏꯌꯨ ꯍꯥꯏꯈꯤꯕꯅꯦ꯫ ꯐꯔꯦ, ꯑꯩ ꯐꯣꯔꯦꯟꯁꯤꯛꯀꯤ ꯇꯤꯝꯗ ꯋꯥꯁꯦ ꯃꯦꯜꯂꯒꯦ꯫ ꯑꯩꯅ ꯐꯅꯕ ꯁꯤꯜꯂꯒꯦꯁꯦ꯫ ꯅꯨꯄꯤ ꯃꯆꯥꯁꯦ ꯄꯨꯕꯤꯈ꯭ꯔꯣ꯫ ꯚꯥꯏ, ꯃꯈꯣꯏꯗ ꯄꯤꯅꯕ ꯄꯩꯁꯥꯗꯨ ꯑꯩ ꯑꯦꯀꯥꯎꯟꯗ ꯀꯥꯞꯄꯛꯑꯒꯦ꯫ ꯍꯣꯏ ꯏꯆꯦ, ꯑꯩꯁꯨ ꯄꯨꯊꯣꯛꯀꯦ꯫ ꯅꯠꯇꯦ ꯚꯥꯏ, ꯑꯩ ꯑꯗꯨꯝ ꯄꯨꯊꯣꯛꯀꯦ꯫ 5 ꯂꯥꯈ ꯄꯤꯈ꯭ꯔꯁꯤꯔꯥ? ꯍꯣꯏ, ꯑꯗꯨꯐꯥꯎꯗꯤ ꯄꯤꯈ꯭ꯔꯁꯦ꯫ ꯍꯦꯟꯅ ꯍꯥꯏꯔꯛꯑꯁꯨ ꯑꯩꯉꯣꯟꯗꯒꯤ ꯍꯥꯞꯈ꯭ꯔꯒꯦ꯫ ꯑꯗꯣ ꯚꯥꯏ, ꯅꯪꯕꯨ ꯅꯨꯄꯤ ꯌꯥꯝ ꯀꯣꯏꯔ ꯃꯥꯜꯂꯦꯗ꯫ ꯑꯗꯨꯒꯤ ꯋꯥꯔꯤꯗꯣ ꯀꯣꯟꯅ ꯇꯧꯁꯦ꯫ ꯚꯥꯏ, ꯇꯧꯅꯨ ꯑꯗꯨꯒꯨꯝꯕ꯫ ꯅꯪ ꯍꯥꯟꯅꯒꯤ ꯅꯊꯧꯅꯥ ꯂꯩꯕ, ꯑꯆꯨꯝꯕ ꯇꯧꯕ ꯑꯩꯒꯤ ꯃꯔꯨꯞ ꯖꯦꯀꯣꯕ ꯑꯣꯏꯅ ꯍꯜꯂꯛꯄꯗꯨꯅꯤ ꯑꯩꯅ ꯉꯥꯏꯔꯤꯕꯁꯦ꯫ ꯁꯥꯔꯒꯤ ꯃꯆꯥ ꯁꯦꯟꯅꯔꯨꯕꯗꯒꯤ ꯄꯨꯟꯁꯤꯁꯦ ꯒ꯭ꯌꯥꯟ ꯃꯦꯟ ꯇꯥꯗ꯭ꯔꯦ꯫ ꯍꯣꯏ, ꯑꯩꯒꯤ ꯍꯥꯟꯅꯒꯤ ꯄꯨꯟꯁꯤꯗ ꯍꯜꯂꯛꯅꯕ ꯑꯩ ꯑꯃꯨꯛ ꯍꯣꯠꯅꯒꯦ꯫ ꯑꯣꯀꯦ, ꯑꯗꯨꯗꯤ ꯑꯩꯈꯣꯏ ꯑꯃꯨꯛ ꯍꯥꯏꯗꯣꯛꯈ꯭ꯔꯒꯦ꯫ ꯖꯦꯀꯣꯕ ꯔꯣꯖꯔꯅ ꯑꯕꯦꯕꯨ ꯃꯌꯨꯝꯗ ꯄꯨꯕꯤꯔꯛꯏ꯫ ꯔꯣꯀꯤ ꯁꯣꯟꯈ꯭ꯔꯦ꯫ ꯑꯦꯟꯇꯤꯅ ꯐꯣꯔꯦꯟꯁꯤꯛꯀꯤ ꯃꯤꯑꯣꯏ ꯄꯨꯝꯕꯗ ꯋꯥ ꯃꯦꯜꯂꯝꯃꯤ꯫ 5 ꯂꯥꯈ ꯄꯤꯒꯦ ꯍꯥꯏꯕꯗꯨꯁꯨ ꯌꯥꯅꯔꯝꯃꯤ꯫ ꯃꯦꯗꯤꯌꯥꯒꯤ ꯃꯤꯑꯣꯏꯁꯤꯡꯁꯨ ꯀꯧꯔꯦ꯫ ꯂꯩꯈꯤꯗ꯭ꯔꯕ ꯅꯨꯄꯥ ꯃꯆꯥ ꯑꯗꯨꯒꯤ ꯑꯍꯜꯈꯩꯁꯨ ꯀꯧꯔꯦ꯫ ꯅꯨꯄꯤ ꯑꯃꯅ, "ꯑꯩꯒꯤ ꯏꯆꯥ ꯇꯨꯏꯁꯟ ꯆꯠꯈꯤꯕꯅꯤ꯫ ꯏꯆꯥꯅ ꯀꯅꯥꯗꯁꯨ ꯑꯔꯥꯟꯕ ꯇꯧꯈꯤꯗ꯭ꯔꯤꯌꯦ꯫ ꯑꯩꯅ ꯂꯦꯝꯅ ꯇꯣꯛꯑꯣꯏ꯫ ꯅꯣꯏꯕꯨꯁꯨ ꯁꯣꯏꯗꯅ ꯗꯟꯗꯤ ꯐꯪꯍꯟꯈꯤꯅꯤ꯫" ꯑꯦꯟꯗꯤꯅ, "ꯏꯇꯩꯃ, ꯅꯆꯥꯅ ꯑꯔꯥꯟꯕ ꯀꯌꯥ ꯇꯧꯔꯤꯕꯁꯦ ꯃꯤꯌꯥꯝꯗ ꯐꯣꯡꯗꯣꯛꯄ ꯄꯥꯝꯗ꯭ꯔꯕꯗꯤ ꯇꯨꯃꯤꯟꯅ ꯃꯊꯧ ꯃꯉꯝꯁꯦ ꯄꯥꯡꯊꯣꯛꯄꯤꯔꯨꯁꯣ꯫ ꯏꯇꯩꯃꯅ ꯀꯦꯁ ꯇꯧꯔꯛꯑꯦ, ꯀꯥꯗꯧꯁꯨ ꯂꯩꯇꯦ꯫ ꯄꯣꯁꯃꯣꯔꯇꯦꯝꯒꯤ ꯔꯤꯄꯣꯔꯠ ꯂꯥꯛꯂꯒ ꯈꯪꯒꯅꯤ꯫ ꯑꯗꯗꯤ ꯅꯣꯏꯗꯅꯤ ꯆꯣꯞꯀꯗꯕ꯫ ꯅꯤꯁꯥꯁꯨ ꯑꯔꯩꯈꯩ ꯁꯤꯖꯤꯟꯅꯔꯝꯃꯤꯅꯦ꯫ ꯃꯤꯒꯤ ꯃꯆꯥꯅꯨꯄꯤꯒꯤ ꯏꯖꯠꯁꯨ ꯃꯥꯡꯍꯟꯅꯕ ꯍꯣꯠꯅꯔꯝꯃꯤꯕ꯫ ꯑꯗꯒꯤ ꯅꯨꯄꯤ ꯃꯆꯥ ꯑꯗꯨꯗꯁꯨ ꯃꯐꯤ ꯃꯔꯣꯟ ꯁꯦꯒꯥꯏꯔꯒ ꯈꯨꯄꯥꯛꯅꯁꯨ ꯊꯥꯔꯝꯃꯤꯕ꯫ ꯁꯤꯗꯕꯨ ꯑꯩ ꯃꯔꯨꯞꯇꯨꯅ ꯌꯦꯡ ꯂꯩꯒꯗ꯭ꯔꯣ? ꯁꯥꯎꯔꯕꯅꯤꯅ ꯃꯥꯁꯨ ꯐꯨꯔꯦ, ꯑꯗꯒꯤ ꯂꯩꯈꯤꯗꯕꯅꯦ꯫" ꯅꯨꯄꯥ ꯃꯆꯥ ꯑꯗꯨꯒꯤ ꯃꯄꯥꯅ, "ꯁꯥꯔ, ꯑꯩ ꯈꯪꯉꯤ ꯏꯆꯥꯁꯦ ꯐꯠꯇꯦ ꯍꯥꯏꯕ꯫ ꯍꯣꯏ, ꯅꯤꯁꯥꯁꯨ ꯆꯥꯕꯅꯤ꯫ ꯑꯗꯨꯕꯨ ꯅꯤꯁꯥ ꯆꯥꯏ, ꯅꯨꯄꯤ ꯃꯆꯥ ꯑꯗꯨꯗ ꯏꯖꯠ ꯃꯥꯡꯍꯟꯅꯕ ꯍꯣꯠꯅꯔꯝꯃꯤ ꯍꯥꯏꯕ ꯄꯥꯎꯁꯤꯗꯗꯤ ꯁꯟꯗꯣꯛꯄꯤꯔꯛꯀꯅꯨ꯫ ꯃꯄꯥ ꯃꯃꯥꯅ ꯃꯆꯥꯕꯨ ꯀꯔꯤꯒꯤ ꯅꯨꯡꯁꯤꯗꯅꯤ? ꯂꯩꯈꯤꯗ꯭ꯔꯕ ꯏꯆꯥ ꯑꯁꯦ ꯁꯤꯔ ꯐꯥꯎꯕ ꯃꯤꯅ ꯊꯤꯅ ꯉꯥꯡꯅꯔꯅꯤ꯫ ꯑꯗꯨꯅ ꯋꯥꯐꯝ ꯑꯁꯦ ꯑꯦꯛꯁꯤꯗꯦꯟꯅꯤ ꯍꯥꯏꯔꯒ ꯇꯨꯃꯤꯟꯅ ꯂꯩꯈ꯭ꯔꯁꯤ꯫ ꯃꯁꯤꯗꯗꯤ ꯌꯥꯕꯤꯌꯨ꯫" "ꯕꯕꯥ, ꯑꯩꯈꯣꯏꯁꯨ ꯑꯗꯨꯃꯛꯅꯤ ꯄꯥꯝꯂꯤꯕꯁꯦ꯫ ꯈ꯭ꯋꯥꯏ ꯃꯔꯨ ꯃꯥꯅ ꯏꯖꯠ ꯃꯥꯡꯍꯟꯅꯕ ꯍꯣꯠꯅꯔꯝꯂꯤꯕ ꯅꯨꯄꯤ ꯃꯆꯥꯗꯣ ꯁꯦꯝꯒꯤ ꯃꯃꯧ ꯑꯣꯏꯅꯕ ꯍꯥꯏꯅ ꯁꯤꯡꯅꯔꯕ ꯅꯨꯄꯤ ꯃꯆꯥꯅꯦ꯫" ꯅꯨꯄꯥ ꯑꯗꯨ ꯉꯛꯅ, "ꯁꯥꯔ, ꯑꯩꯈꯣꯏ ꯏꯆꯥꯁꯤ ꯄꯨꯖꯈ꯭ꯔꯒꯦ꯫ ꯏꯆꯥꯒꯤ ꯃꯊꯧ ꯃꯉꯝ ꯄꯥꯡꯊꯣꯛꯆꯧꯔꯒꯦ꯫" ꯑꯦꯟꯗꯤꯅ ꯄꯩꯁꯥ ꯈꯔ ꯄꯨꯊꯣꯔꯛꯑꯒ, "ꯁꯦ ꯕꯕꯥ, ꯌꯥꯝꯗꯤ ꯌꯥꯝꯗꯦ, 50,000 ꯈꯛꯇꯅꯦ꯫ ꯀꯅꯥꯝꯇꯅ ꯄꯤꯔꯛꯄ ꯅꯠꯇꯦ꯫ ꯅꯆꯥꯅ ꯕꯕꯥꯕꯨ ꯅꯨꯡꯁꯤꯕꯒꯤ ꯃꯇꯦꯡ ꯄꯥꯡꯖꯕꯅꯦ꯫" "ꯌꯥꯔꯦ ꯏꯕꯨꯡꯉꯣ, ꯃꯗꯨ ꯕꯕꯥ ꯂꯧꯖꯔꯔꯣꯏ꯫" "ꯅꯠꯇꯦ, ꯅꯠꯇꯦ ꯕꯕꯥ, ꯋꯥꯈꯜꯗꯣ ꯂꯥꯟꯅ ꯂꯧꯕꯤꯒꯅꯨ꯫ ꯏꯆꯥ ꯍꯥꯏꯕꯁꯤꯗꯤ ꯐꯅ ꯐꯠꯇ꯭ꯔꯕꯁꯨ ꯃꯄꯥ ꯃꯃꯥ ꯑꯣꯏꯕꯅ ꯅꯨꯡꯁꯤꯔꯤꯕ ꯉꯥꯛꯇꯅꯦ꯫ ꯉꯁꯤ ꯃꯆꯥ ꯑꯣꯏꯕꯁꯤꯡꯅ ꯃꯄꯥ ꯃꯃꯥꯕꯨ ꯅꯨꯡꯁꯤꯔꯛꯄ ꯑꯣꯏꯔꯁꯅꯨ ꯍꯥꯏꯅ ꯅꯆꯥꯅ ꯄꯩꯁꯥ ꯈꯔꯁꯦ ꯊꯋꯥꯏ ꯑꯁꯤꯗ ꯀꯠꯆꯕꯅꯦ꯫ ꯄꯩꯁꯥꯒ ꯊꯋꯥꯏꯒ ꯁꯤꯟꯅꯕꯅꯤ ꯈꯟꯕꯤꯒꯅꯨ꯫" ꯅꯨꯄꯥ ꯑꯗꯨ ꯀꯞꯅ ꯀꯞꯅ ꯄꯩꯁꯥꯗꯨ ꯂꯧꯔꯒ ꯍꯟꯈꯤꯔꯝꯃꯤ꯫ ꯁꯣꯝꯗꯅ ꯔꯥꯅꯤꯁꯨ ꯃꯄꯨꯔꯣꯏꯕꯒꯤ ꯃꯅꯥꯛꯇ ꯂꯩꯕꯅ ꯃꯆꯥꯒꯤ ꯀꯔꯤꯝꯇ ꯄꯥꯎ ꯈꯪꯖꯕ ꯅꯠꯇꯦ꯫ ꯃꯆꯥ ꯍꯜꯂꯛꯄ ꯐꯥꯎ ꯀꯩꯁꯨ ꯇꯧꯔꯝꯃꯣꯏ ꯈꯜꯂꯒ ꯌꯦꯡꯂꯨꯗ꯭ꯔꯦ꯫ ꯔꯣꯖꯔꯅ, "ꯑꯕꯦꯝ, ꯕꯕꯥ ꯍꯣꯏ ꯏꯃꯥ ꯍꯣꯏ ꯇꯥꯈꯤꯅꯤ, ꯀꯞꯀꯅꯨ꯫" ꯑꯕꯦꯝ ꯇꯞꯅ, "ꯀꯩꯁꯨ ꯂꯥꯟꯖꯗ꯭ꯔꯕ ꯏꯃꯥ ꯕꯕꯥꯁꯦ ꯃꯤꯍꯥꯠꯄꯤ ꯑꯩꯒꯤ ꯏꯃꯥ ꯏꯄꯥ ꯑꯣꯏꯍꯜꯂꯦꯀꯣ?" "ꯅꯪ ꯂꯥꯟꯗꯦ ꯑꯕꯦꯝ, ꯅꯪ ꯂꯥꯟꯗꯦ꯫ ꯅꯊꯧꯅꯥ ꯂꯩ꯫ ꯑꯗꯨꯗꯁꯨ ꯅꯠꯇꯦ, ꯔꯣꯀꯤ ꯑꯩꯈꯣꯏ ꯑꯅꯤꯒꯤ ꯊꯋꯥꯏ ꯐꯥꯎꯕ ꯅꯪꯅ ꯀꯜꯂꯤꯕꯅꯤ꯫" ꯑꯕꯦꯝꯁꯨ ꯍꯧꯖꯤꯛꯇꯗ ꯃꯃꯥꯏ ꯃꯃꯤꯠ ꯀꯥꯏꯔꯕ ꯔꯣꯖꯔꯗ ꯌꯦꯡꯖꯔꯛꯏ꯫ ꯃꯈꯨꯠ ꯑꯗꯨꯅ ꯔꯣꯖꯔꯒꯤ ꯃꯃꯥꯏꯗ ꯅꯥꯜꯂꯒ, "ꯄꯤꯁꯨꯝꯒꯁꯦ ꯂꯣꯏ ꯀꯥꯏꯔꯦ, ꯅꯥꯒꯁꯦ ꯏ ꯂꯣꯏ ꯊꯣꯛꯑꯦ꯫ ꯑꯇꯩ ꯑꯇꯩ ꯀꯥꯏ ꯁꯣꯛꯀꯦ? ꯍꯤꯗꯥꯛ ꯇꯩꯕꯤꯒꯦ꯫" ꯔꯣꯖꯔꯅ ꯑꯕꯦꯝꯒꯤ ꯃꯈꯨꯠꯇꯨ ꯄꯥꯏꯁꯤꯜꯂꯒ, "ꯌꯥꯔꯦꯁꯦ, ꯌꯨꯝ ꯌꯧꯔꯒ ꯑꯩ ꯑꯗꯨꯝ ꯍꯤꯗꯥꯛ ꯇꯩꯔꯒꯦ꯫ ꯑꯗ ꯑꯩꯅ ꯉꯁꯥꯏ ꯅꯪꯒꯤ ꯐꯨꯔꯤꯠ꯫" ꯑꯕꯦꯝꯅ ꯃꯈꯨꯠꯇꯨ ꯁꯠ ꯁꯠꯇꯣꯛꯂꯒ ꯔꯣꯖꯔꯒꯤ ꯃꯆꯤꯟꯗ ꯊꯝꯃꯤ꯫ "ꯑꯩ ꯂꯣꯏ ꯈꯪꯉꯤ꯫" ꯔꯣꯖꯔ ꯁꯣ ꯁꯥꯡꯅ ꯍꯣꯟꯗꯣꯛꯆꯩ꯫ "ꯅꯆꯤꯟꯕꯥꯜꯗꯣ ꯏ ꯂꯣꯏ ꯇꯩꯔꯦ꯫" "ꯇꯩꯒꯦ ꯇꯩꯁꯅꯨ꯫ ꯑꯩꯒꯤ ꯂꯩꯁꯤꯅ ꯂꯩꯊꯣꯛꯄꯤꯌꯨꯔꯥ?" ꯑꯕꯦꯝ ꯀꯞꯅꯣꯛ ꯇꯧꯔꯛꯏ꯫ "ꯀꯔꯤ ꯉꯥꯡꯀꯅꯨ, ꯑꯩ ꯀꯩꯁꯨ ꯅꯣꯛꯅꯤꯡꯗꯦ꯫" ꯔꯥꯅꯤ ꯐꯠ ꯆꯪꯂꯛꯏ꯫ "ꯕꯦꯝꯃ꯫" ꯑꯅꯤꯗꯨ ꯅꯛꯁꯤꯟꯅꯅ ꯐꯝꯂꯝꯕꯗꯒꯤ ꯁꯠ ꯁꯠ ꯍꯟꯗꯣꯛꯅꯩ꯫ ꯔꯥꯅꯤ ꯉꯛꯅ ꯑꯅꯤꯃꯛꯇ ꯌꯦꯡꯂꯛꯏ꯫ "ꯑꯩꯃꯥ, ꯏꯕꯨꯡꯉꯣ ꯔꯣꯖꯔ, ꯀꯩꯅꯣ ꯅꯃꯥꯏꯒꯗꯨ ꯂꯣꯏ ꯀꯥꯏꯔꯦ? ꯑꯩꯃꯥ, ꯏꯕꯦꯝꯃ, ꯀꯩꯅꯣ ꯅꯣꯏ ꯑꯅꯤꯕꯨ ꯐꯨꯅꯔꯨꯔꯕꯣ?" ꯑꯕꯦꯝꯅ, "ꯑꯩꯅ ꯇꯨꯏꯁꯟ ꯂꯧꯕ ꯂꯥꯛꯑꯣ ꯍꯥꯏꯔꯒ ꯊꯦꯡꯅ ꯂꯥꯛꯄꯒꯤ ꯈꯨꯄꯥꯛꯅ ꯊꯥꯔꯨꯕꯅꯦ꯫ ꯑꯗꯒꯤ ꯃꯥꯅꯁꯨ ꯊꯥꯔꯛꯏꯕ꯫" ꯔꯣꯖꯔ ꯐꯨꯛ ꯍꯧꯒꯠꯂꯒ, "ꯃꯃꯥ, ꯇꯨ, ꯃꯥꯅ ꯍꯥꯟꯅꯁꯨ ꯊꯥꯔꯛꯑꯦ, ꯑꯗꯨꯒ ꯑꯩꯅ ꯑꯃꯨꯛ ꯊꯥꯔꯨꯕꯒꯤ ꯅꯨꯡꯅ ꯄꯤꯁꯨꯝꯁꯤꯗ ꯁꯨꯔꯛꯏꯕ꯫ ꯑꯗꯒꯤ ꯑꯩꯁꯨ ꯏ ꯀꯥꯃꯟꯗꯅ ꯐꯨꯔꯤꯠꯁꯦ ꯁꯦꯒꯥꯏꯕꯅꯦ꯫ ꯑꯗꯒꯤ ꯇꯥꯃꯣꯅ ꯑꯩꯈꯣꯏ ꯑꯅꯤꯃꯛ ꯅꯣꯡ ꯃꯔꯛꯇ ꯂꯦꯞꯍꯜꯂ ꯊꯝꯃꯤꯕ, ꯐꯤꯔꯣꯟꯒꯁꯦ ꯂꯣꯏ ꯆꯣꯠꯂꯦ꯫" ꯔꯥꯅꯤꯅ, "ꯍꯩꯃꯥ, ꯑꯣꯟꯊꯣꯛꯄꯅꯤꯗꯀꯣ ꯅꯈꯣꯏ ꯑꯅꯤꯁꯤꯗꯤ꯫ ꯏꯆꯥꯁꯨ ꯇꯨꯏꯁꯟꯗꯣ ꯅꯇꯣꯝꯇ ꯍꯜꯂꯛꯄ ꯀꯩꯗꯧꯒꯦ? ꯌꯥꯝ ꯂꯥꯞꯄꯁꯨ ꯅꯠꯇꯦ꯫" "ꯀꯥꯔꯟ ꯇꯥꯕ ꯅꯨꯄꯥ ꯌꯥꯝ ꯌꯥꯎꯋꯤ, ꯏꯃꯥ꯫" "ꯏꯍꯦ, ꯑꯗꯨꯕꯨ ꯏꯃꯥꯗ ꯍꯥꯏ ꯌꯥꯗ꯭ꯔꯣ?" "ꯏꯃꯥꯗ ꯀꯩꯗꯧꯕꯩ ꯍꯥꯏꯗꯣꯏꯅꯣ? ꯍꯦꯔꯣ ꯂꯩꯁꯤꯕꯣ꯫" "ꯅꯪꯁꯤꯗꯤꯀꯣ꯫ ꯏꯕꯨꯡꯉꯣ, ꯏꯃꯥ ꯍꯤꯗꯥꯛ ꯇꯩꯕꯤꯒꯦ꯫" ꯔꯣꯖꯔꯅ, "ꯌꯥꯔꯦ ꯃꯃꯥ, ꯑꯩ ꯆꯠꯂꯒꯦ, ꯇꯥꯃꯣ ꯉꯥꯏꯍꯧꯔꯤꯌꯦ꯫ ꯑꯩ ꯍꯤꯡꯆꯥꯕꯤ, ꯑꯩ ꯆꯠꯂꯦ꯫" ꯑꯕꯦꯝꯅ, "ꯆꯠꯂꯣ, ꯍꯌꯦꯡꯗꯒꯤ ꯃꯇꯝ ꯆꯥꯅ ꯆꯥꯅ ꯇꯨꯏꯁꯟ ꯂꯧꯕ ꯂꯥꯛꯀꯗꯕꯅꯦ꯫" "ꯍꯣꯏ, ꯍꯣꯏ, ꯅꯅꯥꯏ ꯂꯥꯛꯆꯒꯦ꯫" ꯔꯣꯖꯔꯁꯨ ꯃꯌꯨꯝꯗ ꯆꯠꯈ꯭ꯔꯦ꯫ ꯑꯕꯦꯝꯁꯨ ꯃꯄꯥ ꯃꯃꯥꯒꯤ ꯃꯃꯥꯡꯗ ꯇꯨꯃꯤꯟꯅ ꯂꯩꯔꯝꯃꯤ꯫ ꯑꯗꯨꯕꯨ ꯃꯤ ꯍꯥꯠꯂꯨꯔꯦ ꯈꯜꯂꯨꯕꯗ ꯑꯍꯤꯡꯗ ꯇꯨꯝꯊꯕ ꯌꯥꯔꯝꯗꯦ꯫ ꯇꯨꯃꯤꯟ ꯇꯨꯃꯤꯟꯅ ꯀꯞꯆꯔꯝꯃꯤ꯫ ꯅꯨꯃꯤꯠꯇꯨ ꯍꯧꯈ꯭ꯔꯦ꯫ ꯅꯣꯡꯉꯥꯜꯂꯒ ꯅꯨꯄꯥ ꯃꯆꯥ ꯑꯃ ꯒꯥꯔꯤ ꯁꯤꯠꯄꯗꯒꯤ ꯂꯥꯏꯀꯠꯅꯕ ꯉꯝꯗꯅ ꯂꯩꯈꯤꯗ꯭ꯔꯦ ꯍꯥꯏꯗꯨꯅ ꯄꯥꯎꯆꯦꯁꯤꯡꯗ ꯍꯥꯏꯔꯛꯑꯝꯃꯤ꯫ ꯃꯃꯥꯟꯅꯕ ꯃꯉꯥ ꯑꯗꯨꯁꯨ ꯖꯦꯀꯣꯕ ꯈꯪꯕꯅꯤꯅ ꯀꯤꯔꯗꯨꯅ ꯇꯨꯃꯤꯟ ꯇꯨꯃꯤꯟ ꯂꯩꯅꯔꯁꯤ ꯍꯥꯏꯅꯔꯝꯃꯤ꯫ ꯑꯕꯦꯝꯗꯤ ꯇꯨꯏꯁꯟ ꯆꯠꯇ꯭ꯔꯦ꯫ ꯃꯃꯥꯅ ꯃꯔꯝ ꯍꯪꯂꯛꯀꯅꯤ ꯈꯜꯂꯨꯕꯗ ꯔꯣꯖꯔ ꯍꯣꯏꯗ ꯑꯣꯏꯅ ꯂꯥꯛꯑꯝꯃꯤ꯫ ꯖꯦꯀꯣꯕꯅ, "ꯇꯨꯏꯁꯟ ꯊꯦꯡꯗ꯭ꯔꯤꯕꯣ? ꯂꯥꯛꯑꯣ, ꯇꯥꯃꯣ ꯊꯤꯟꯕꯤꯔꯒꯦ꯫" ꯑꯕꯦꯝ ꯁꯣꯐꯥꯗꯨꯗ ꯐꯝꯂꯒ ꯄꯦꯟꯅ ꯀꯞꯊꯣꯔꯛꯏ꯫ ꯃꯌꯨꯝꯗꯗꯤ ꯀꯞꯄ ꯐꯥꯎ ꯃꯈꯣꯜ ꯊꯣꯛꯄ ꯉꯝꯖꯔꯝꯗꯦ꯫ ꯖꯦꯀꯣꯕꯅ ꯃꯅꯥꯛꯇ ꯐꯝꯂꯒ, "ꯑꯣꯏ, ꯀꯞꯀꯅꯨꯁꯦ꯫ ꯏꯆꯜꯒꯤ ꯊꯧꯅꯥꯗꯣ ꯅꯕꯨꯡ ꯑꯩꯅ ꯊꯥꯒꯠꯂꯤꯕꯅꯦ꯫ ꯅꯨꯄꯤ ꯈꯨꯗꯤꯡꯃꯛ ꯑꯗꯨꯒꯤ ꯊꯧꯅꯥꯗꯣ ꯂꯩꯔꯕꯗꯤ ꯅꯨꯄꯥꯅꯒ ꯅꯨꯄꯤ ꯑꯉꯥꯡꯗ ꯀꯥꯔꯟ ꯇꯥꯔꯤꯕꯁꯦ ꯈꯔꯗꯤ ꯀꯤꯅꯔꯛꯀꯅꯤ꯫" ꯑꯕꯦꯝꯅ, "ꯇꯥꯃꯣ, ꯑꯩꯅ ꯃꯤꯍꯥꯠꯄꯤ ꯑꯣꯏꯔꯛꯂꯤꯕꯁꯦ ꯀꯔꯤꯗꯒꯤꯅꯣ ꯇꯥꯃꯣ ꯈꯪꯕ꯭ꯔꯥ?" "ꯀꯔꯤꯒꯤ ꯈꯪꯗꯅꯤ? ꯏꯆꯟꯗ ꯇꯣꯏꯅ ꯇꯣꯏꯅ ꯀꯥꯔꯟ ꯇꯥꯕ ꯎꯁꯤꯠꯇꯕꯩꯅꯦ꯫ ꯃꯈꯣꯏꯒꯨꯝꯕ ꯄꯣꯛꯄꯗ ꯍꯔꯥꯎꯗꯕ, ꯁꯤꯕꯗ ꯀꯞꯅꯤꯡꯗꯕꯁꯤꯗꯤ ꯐꯔꯦ, ꯂꯥꯏꯔꯩꯕꯥꯛꯇ ꯆꯠꯆꯈꯤꯕꯅ꯫" "ꯑꯩꯅ ꯃꯤꯍꯥꯠꯄꯤ ꯑꯣꯏꯔꯛꯂꯤꯕꯁꯦ ꯑꯇꯩꯒꯤ ꯅꯠꯇꯦ, ꯇꯥꯃꯣꯒ ꯔꯣꯖꯔꯒꯅ ꯑꯣꯏꯍꯟꯕꯅꯦ꯫" ꯖꯦꯀꯣꯕ ꯉꯛꯅ ꯑꯕꯦꯝꯗ ꯌꯦꯡꯂꯛꯏ꯫ ꯔꯣꯖꯔꯁꯨ ꯀꯨꯝꯊꯔꯛꯄꯒ ꯋꯥꯍꯩꯗꯨꯗ ꯉꯛꯅ, "ꯀꯔꯤ?" ꯑꯕꯦꯝ ꯃꯄꯤꯗꯣ ꯇꯞ ꯇꯞ ꯇꯥꯈꯩ ꯔꯣꯖꯔꯗ ꯌꯦꯡꯖꯔꯛꯏ꯫ "ꯃꯆꯥ ꯑꯃꯅ ꯃꯄꯥ ꯃꯃꯥꯒꯤ ꯃꯔꯝꯗ ꯀꯩꯒꯤ ꯈꯪꯗꯅꯤ? ꯅꯪꯅ ꯈꯪꯗ꯭ꯔꯕꯁꯨ ꯑꯩꯗꯤ ꯂꯣꯏꯅ ꯈꯪꯉꯦ꯫ ꯏꯄꯥꯒ ꯏꯃꯥꯒꯅ ꯃꯆꯥ ꯑꯩꯉꯣꯟꯗ ꯍꯥꯏꯗ꯭ꯔꯕꯁꯨ ꯑꯩꯗꯤ ꯂꯣꯏꯅ ꯈꯪꯉꯦ꯫" ꯑꯗꯨ ꯍꯥꯏꯔꯒ ꯍꯤꯛ ꯍꯤꯛ ꯀꯞꯊꯣꯔꯛꯏ꯫ ꯖꯦꯀꯣꯕꯅ ꯇꯞꯅ, "ꯑꯕꯦꯝ꯫" "ꯇꯥꯃꯣ, ꯅꯈꯣꯏ ꯑꯅꯤꯅ ꯑꯍꯣꯡꯕ ꯂꯥꯛꯄꯗꯨꯗꯅꯦ ꯑꯩꯁꯨ ꯍꯣꯡꯂꯛꯂꯤꯕꯁꯦ꯫" ꯑꯕꯦꯝꯅ ꯔꯣꯖꯔꯗ ꯃꯈꯨꯠ ꯊꯤꯜꯂꯒ, "ꯅꯪꯅ ꯅꯨꯄꯤ ꯃꯈꯜ ꯃꯈꯜ ꯀꯣꯏꯕꯗꯤ ꯌꯥꯕ, ꯑꯣꯛꯇꯕ ꯂꯤꯆꯠ ꯆꯠꯂꯁꯨ ꯌꯥꯕ, ꯑꯩꯕꯨꯅ ꯑꯇꯣꯞꯄ ꯅꯨꯄꯥ ꯈꯪꯅꯍꯟꯕ ꯌꯥꯗꯦꯅ ꯈꯣꯡ ꯈꯨꯠꯁꯦ ꯌꯣꯠꯅ ꯄꯨꯟꯁꯤꯟꯕꯤꯔꯒ ꯊꯝꯕꯤꯕ꯫ ꯑꯗꯨꯒ ꯇꯥꯃꯣꯁꯨ ꯍꯧꯖꯤꯛꯇꯤ ꯅꯁꯥꯅ ꯅꯁꯥꯕꯨ ꯕꯣꯗꯤꯒꯥꯔꯗꯅꯤ ꯍꯥꯏꯕꯁꯦ ꯀꯥꯎꯊꯣꯛꯈ꯭ꯔ ꯃꯥꯜꯂꯦ꯫ ꯑꯗꯨꯃꯛꯅꯅꯦ ꯑꯩꯕꯨ ꯅꯈꯣꯏ ꯑꯅꯤꯅ ꯀꯩꯁꯨ ꯀꯦꯌꯔ ꯂꯧꯕꯤꯔꯛꯇ꯭ꯔꯤꯕꯁꯦ, ꯅꯠꯇ꯭ꯔꯥ?" ꯖꯦꯀꯣꯕꯇꯤ ꯑꯕꯦꯝꯒꯤ ꯋꯥꯍꯩꯗꯨꯗ ꯏꯀꯥꯏꯔꯛꯇꯨꯅ, "ꯍꯣꯏ ꯑꯕꯦꯝ, ꯅꯪꯅ ꯍꯥꯏꯕ ꯆꯨꯝꯃꯦ, ꯇꯥꯃꯣ ꯁꯥꯎꯗꯦ꯫ ꯑꯩꯁꯨ ꯑꯁꯣꯏꯕ ꯌꯥꯝꯅ ꯂꯩ꯫" ꯔꯣꯖꯔ ꯇꯞꯅ, "ꯅꯈꯣꯡꯗ ꯄꯨꯜꯂꯤꯕ ꯌꯣꯠ ꯑꯗꯣ ꯑꯩꯅ ꯂꯧꯊꯣꯛꯄꯤꯔꯒꯦ, ꯑꯗꯨꯒ ꯅꯅꯤꯡ ꯇꯝꯖꯔꯣ꯫" ꯑꯕꯦꯝ ꯃꯄꯤꯗꯨ ꯇꯞ ꯇꯞ ꯇꯥꯔꯒ ꯈꯥꯅ ꯌꯦꯡꯂꯛꯏ꯫ "ꯅꯪꯅ ꯅꯇꯨ ꯃꯌꯥꯝ ꯀꯣꯏꯔꯒ ꯑꯩꯒꯤ ꯌꯣꯠꯂꯤ ꯑꯁꯤꯕꯨ ꯊꯥꯗꯠꯄ ꯉꯝꯗꯣꯔꯤꯕ꯭ꯔꯣ? ꯅꯁꯥꯅ ꯅꯨꯡꯉꯥꯏꯕ ꯄꯥꯝꯕꯩꯅꯦꯗꯤ ꯍꯥꯏꯅꯤꯡꯗ꯭ꯔꯒ ꯑꯩꯒꯤ ꯌꯣꯠꯂꯤ ꯊꯥꯗꯠꯄ ꯀꯥꯏꯁꯨ ꯍꯥꯏꯖ ꯁꯥꯔꯤꯌꯦ꯫ ꯅꯪꯕꯨꯗꯤ ꯑꯩꯅ ꯏꯄꯨꯔꯣꯏꯕ ꯑꯣꯏꯔꯀꯥꯟꯗ ꯂꯃꯟ ꯈꯨꯝꯃꯛꯀꯅꯤ ꯌꯦꯡꯉꯣ꯫" ꯔꯣꯖꯔꯅ, "ꯃꯤ ꯍꯥꯠꯂꯨꯕꯗꯒꯤ ꯑꯃꯨꯛ ꯁꯥꯅꯤꯡꯕ ꯄꯣꯛꯂꯛꯑꯕꯣ?" ꯖꯦꯀꯣꯕꯅ ꯆꯩꯔꯛꯏ꯫ "ꯔꯣꯖꯔ!"